ꯆꯩꯔꯥꯎ ꯆꯤꯡꯗꯒꯤ ꯚ꯭ꯌꯨꯅꯦ ꯌꯦꯡꯉꯣ, ꯆꯩꯔꯥꯎ ꯆꯤꯡ ꯑꯥꯗ ꯃꯣꯏ ꯂꯦꯞꯄꯤ ꯈꯨꯂꯦꯞꯁꯦ ꯌꯦꯡꯉꯣ꯫ ꯈꯨꯉꯝ ꯑꯃ꯫ ꯁꯟꯁꯦꯠꯀ ꯐꯖꯅ ꯎꯏ꯫ ꯉꯁꯤꯗꯤ ꯆꯩꯔꯥꯎ ꯆꯤꯡꯗꯅꯦ ꯂꯥꯛꯏꯁꯦ꯫ ꯁꯤꯗꯩꯁꯤꯗ ꯅꯨꯃꯤꯠ ꯑꯅꯤ ꯎꯏꯌꯦ꯫ ꯑꯩ ꯃꯐꯝꯗꯨ ꯌꯧꯔꯀꯥꯟꯗ ꯅꯝꯃꯒ ꯊꯥꯒꯠꯂꯛꯀꯦ꯫ ꯁꯤꯗꯒꯤ ꯈꯤꯇꯪ ꯆꯠꯂꯒ ꯁꯣꯝ ꯁꯥꯏꯗꯇ ꯑꯣꯜꯂ ꯌꯦꯡꯗꯣꯏꯅꯦ꯫ ꯑꯗꯨꯒ ꯎꯔꯅꯤ꯫ ꯅꯨꯃꯤꯠꯁꯤꯗ ꯑꯃ ꯂꯩꯔꯦ꯫ ꯑꯗꯨꯒ ꯑꯁꯤꯗ ꯅꯨꯃꯤꯠ ꯑꯃ ꯂꯩꯔꯦ꯫ ꯑꯗꯣ ꯑꯥꯗ ꯔꯤꯅꯣꯚꯦꯁꯟ ꯋꯥꯔꯛ ꯃꯌꯥꯝ ꯇꯧꯔꯝꯃꯦ ꯆꯩꯔꯥꯎ ꯆꯤꯡꯗ꯫ ꯈꯔ ꯂꯩꯔꯗꯤ ꯌꯥꯝ ꯐꯖꯔꯅꯤ, ꯆꯤꯡ ꯀꯥꯕ ꯅꯨꯡꯉꯥꯏꯔꯅꯤ꯫ ꯐꯖꯗ꯭ꯔꯣ? ꯑꯗꯨ ꯆꯤꯡꯕꯨ ꯎꯔꯦ ꯁꯤꯗ ꯂꯦꯞꯄ꯫ ꯑꯩꯈꯣꯏ ꯁꯤꯒꯤꯗꯤ ꯐ꯭ꯔꯤꯖ ꯂꯩꯇꯕꯅꯤꯅ ꯅꯝꯊꯤꯕ꯫ ꯃꯅꯤꯄꯨꯔꯒꯤ ꯑꯊꯧꯕꯁꯤꯡꯒꯤ ꯈꯨꯕꯝꯁꯨ ꯂꯩꯔꯦ ꯁꯤ ꯆꯤꯡ ꯃꯊꯛꯇ꯫ ꯑꯊꯧꯕ ꯃꯌꯥꯝꯒꯤ ꯃꯨꯔꯇꯤ ꯁꯥꯔꯒ ꯁꯨꯃꯥꯏꯅ꯫ ꯔꯤꯅꯣꯚꯦꯁꯟ ꯋꯥꯔꯛ ꯀꯟꯅ ꯇꯧꯔꯤ ꯑꯥꯗ꯫ ꯇꯣ, ꯀꯩ ꯀꯩꯅꯣ ꯃꯦꯁꯤꯟ ꯃꯌꯥꯝ ꯇꯧꯔ ꯊꯧꯗ ꯈꯣꯠꯊ ꯇꯧꯔꯤꯁꯦ ꯌꯦꯡꯉꯣ꯫ ꯁꯤꯗꯩ ꯁꯨꯃꯥꯏꯅ ꯀꯨꯝꯊꯔꯒ ꯑꯃꯨꯛ ꯀꯥꯈꯠꯄꯒꯤ ꯂꯝꯕꯤꯗꯣ ꯑꯀꯨꯠ ꯑꯇꯣꯡ ꯂꯩꯇꯅꯕ ꯃꯥꯜꯂꯦ ꯃꯣꯏꯅ ꯇꯛꯊꯔꯤꯁꯦ꯫ ꯁꯤ ꯄ꯭ꯂꯦꯟ ꯃꯈꯥꯗꯣ ꯑꯩꯈꯣꯏꯅ ꯂꯩꯔꯤꯁꯦ꯫ ꯑꯗꯨꯒ ꯑꯥꯗ ꯇꯛꯏꯁꯤꯅ ꯃꯊꯛꯇ ꯂꯦꯚꯦꯜ ꯃꯥꯟꯅꯅꯕ ꯇꯛꯏꯗꯣ꯫ ꯁꯣꯝꯗꯁꯨ ꯂꯝꯕꯤ ꯑꯃ ꯂꯩ꯫ ꯐꯖꯁꯦ ꯌꯦꯡꯉꯣ꯫ ꯃꯊꯛꯇꯒꯤ ꯌꯦꯡꯉꯛꯄꯗ ꯆꯩꯔꯥꯎ ꯆꯤꯡ ꯅꯍꯥꯟꯈꯩꯗꯤ ꯁꯨꯃꯥꯏꯅ ꯐꯖꯔꯝꯗꯕꯅꯦ, ꯑꯗꯣ ꯍꯟꯗꯛꯇꯤ ꯁꯦꯝꯖꯤꯟꯕꯗ ꯌꯥꯝ ꯐꯖꯔꯦ꯫ ꯁꯤ ꯃꯊꯛꯇꯁꯨ ꯍꯧꯖꯤꯛ ꯀꯟꯁꯇ꯭ꯔꯛꯁꯟ ꯋꯥꯔꯛ ꯀꯟꯅ ꯇꯧꯔꯤ, ꯃꯈꯣꯟ ꯇꯥꯔꯤꯁꯦ꯫ ꯅꯨꯡꯊꯤꯟ ꯑꯣꯏꯔꯁꯨ, ꯑꯌꯨꯛ ꯑꯣꯏꯔꯁꯨ, ꯅꯨꯡꯗꯥꯡ ꯑꯣꯏꯔꯁꯨ ꯃꯤ ꯃꯌꯥꯝ ꯀꯥꯟꯅꯩ꯫ ꯃꯌꯥꯝꯁꯨ ꯀꯥꯕ ꯂꯥꯛꯑꯣ, ꯆꯩꯔꯥꯎ ꯆꯤꯡ, ꯊꯥꯡꯃꯩꯕꯟ ꯁꯅꯥꯝ ꯂꯩꯀꯥꯏ꯫ ꯃꯣꯏꯅ ꯒꯥꯔꯤꯅꯒ ꯀꯟꯅ ꯊꯧꯒꯠ ꯈꯣꯠꯀꯠ ꯇꯧꯔꯤꯗ ꯁꯨꯃꯥꯏꯅ ꯌꯥꯝ ꯉꯝꯕ ꯂꯝꯕꯦꯟ ꯑꯃ, ꯑꯗꯨꯒ ꯈꯔ ꯄ꯭ꯂꯦꯟ ꯑꯣꯏꯕ ꯂꯝꯕꯦꯟ ꯑꯃ, ꯑꯅꯤ ꯊꯣꯛꯅ ꯆꯤꯡ ꯀꯥꯕꯁꯤꯗ ꯃꯈꯜ ꯃꯊꯦꯜꯒꯤ ꯈꯨꯀꯥ ꯀꯥꯕ ꯑꯗꯣ ꯃꯌꯥꯝ ꯌꯦꯡꯉꯣ, ꯅꯍꯥꯟꯈꯩꯗꯤ ꯀꯨꯗꯨ ꯀꯗꯥꯛ ꯇꯧꯔꯝꯕꯅꯤ, ꯍꯧꯖꯤꯛꯇꯤ ꯒꯨꯗꯨꯒꯨꯗꯥꯛ ꯇꯧꯗ꯭ꯔꯦ꯫ ꯂꯣꯏꯅꯃꯛ ꯂꯦꯚꯦꯜ ꯃꯥꯟꯅꯍꯟꯈ꯭ꯔꯦ꯫ ꯑꯥꯗ ꯑꯩꯈꯣꯏ ꯁꯔꯥꯏ ꯇꯔꯦꯠꯀꯤ ꯐꯤꯔꯥꯜ ꯂꯩꯔꯦ꯫ ꯑꯁꯤꯐꯥꯎ ꯌꯧꯅ ꯆꯠꯀꯦ, ꯑꯗꯨꯒ ꯑꯁꯤꯒꯤ ꯃꯈꯥꯗ ꯀꯩ ꯀꯩ ꯂꯩꯔꯤꯒꯦ ꯑꯗꯨꯁꯨ ꯅꯝꯃ ꯍꯥꯞꯀꯠꯂꯛꯀꯦ꯫ 3:30 ꯇꯥꯔꯦ꯫ ꯑꯁ, ꯅꯨꯡꯁꯥ ꯌꯥꯝ ꯁꯥꯏ, ꯎꯐꯨꯟꯁꯦ ꯌꯥꯝ ꯊꯣꯛꯑꯦ ꯍꯧꯖꯤꯛꯁꯦ ꯐꯖꯅ ꯁꯦꯝꯖꯤꯟꯗ꯭ꯔꯤꯕꯒꯤ꯫ ꯑꯗꯨꯅ ꯑꯩ ꯃꯥꯛꯁ ꯎꯞꯁꯟꯕꯅꯤ꯫ ꯑꯗꯣ ꯃꯐꯝꯁꯦ ꯌꯥꯝ ꯐꯖꯩ, ꯌꯦꯡꯕ ꯂꯥꯛꯄ ꯑꯗꯨꯝ ꯅꯨꯡꯉꯥꯏ꯫ ꯁꯤꯗꯒꯤ ꯄꯨꯡ 4 ꯑꯗꯨꯋꯥꯏꯗ ꯂꯥꯛꯑꯒꯗꯤ ꯉꯁꯥꯏꯒꯤ ꯑꯩꯅ ꯅꯨꯃꯤꯠ ꯑꯅꯤ ꯎꯏ ꯍꯥꯏꯕꯗꯣ ꯑꯗꯨ ꯎꯕ ꯐꯪꯅꯤ꯫ ꯑꯁꯤ ꯃꯈꯥ ꯑꯩ ꯍꯣꯔꯦꯟ ꯑꯩꯅ ꯀꯨꯝꯊꯕꯗ ꯊꯦꯡꯅꯔꯁꯨ ꯑꯩ ꯍꯥꯞꯀꯠꯂꯛꯀꯦ꯫ ꯑꯗꯨꯒ ꯑꯁꯤ ꯃꯈꯥ ꯇꯥꯕ ꯂꯝꯕꯦꯟ ꯁꯦꯝꯃꯤꯕ ꯑꯗꯣ ꯑꯩ ꯆꯠꯂꯒ ꯌꯦꯡꯉꯒꯦ꯫ ꯇꯔꯦꯠꯀꯤ ꯐꯤꯔꯥꯜ ꯃꯅꯤꯡ ꯇꯝꯅ ꯄꯥꯏ ꯂꯩꯔꯦ ꯁꯤꯗ꯫ ꯁꯣꯝꯗꯩꯅꯦ ꯂꯥꯛꯄꯗꯣ ꯉꯁꯥꯏ ꯑꯩꯈꯣꯏꯅ, ꯑꯗꯨꯒ ꯁꯣꯝꯗ ꯆꯠꯇꯣꯏꯕ꯫ ꯁꯣꯝꯗꯁꯨ ꯂꯝꯕꯤꯁꯦ ꯐꯖꯅ ꯁꯦꯝꯃꯦ꯫ ꯃꯇꯣꯟꯁꯤꯐꯥꯎ ꯂꯝꯕꯤ ꯐꯖꯅ ꯁꯦꯝꯕ ꯃꯥꯜꯂꯦ꯫ ꯑꯁꯤ ꯃꯇꯣꯟꯁꯤ ꯌꯧꯔꯀꯥꯟꯗ ꯑꯃꯨꯛ ꯍꯥꯏꯔꯛꯑꯒꯦ꯫ ꯀꯥꯈꯠꯂꯨꯈꯤꯒꯦ꯫ ꯌꯥꯗꯦ, ꯉꯥꯛꯇꯪ ꯆꯦꯜꯂꯗꯤ ꯌꯥꯝ ꯋꯥꯏ꯫ ꯑꯗꯣ ꯀꯣꯏꯕ ꯂꯥꯛꯑꯣ ꯃꯌꯥꯝ, ꯃꯐꯝꯁꯤꯗ ꯚ꯭ꯌꯨ ꯌꯥꯝ ꯐꯖꯩ꯫ ꯁꯤꯗꯒꯤ ꯇꯨ ꯃꯇꯣꯟꯁꯤꯅꯦ, ꯇꯥꯋꯔꯁꯤꯒꯤ ꯃꯈꯥꯗ ꯐꯥꯎꯔ ꯆꯠꯇꯣꯏꯅꯦ꯫ ꯑꯗꯣ ꯂꯝꯕꯦꯟꯁꯦ ꯌꯥꯝ ꯐꯖꯅ, ꯍꯥꯟꯅꯗꯤ ꯁꯤ ꯀꯨꯗꯨ ꯀꯗꯥꯛ ꯌꯥꯝ ꯂꯩꯕꯅꯦ, ꯁꯣꯡꯁꯨ ꯌꯥꯝ ꯁꯣꯡꯕꯅꯦ꯫ ꯑꯗꯣ ꯍꯧꯖꯤꯛꯇꯤ ꯁꯦꯝꯖꯤꯟꯕꯗꯒꯤ ꯁꯨꯃꯥꯏꯅ ꯂꯝꯕꯤꯁꯦ ꯁꯤꯠ ꯅꯥꯟꯅ ꯃꯇꯣꯟꯐꯥꯎ ꯂꯩꯔꯦ꯫ ꯑꯇꯩꯁꯨ ꯌꯥꯝ ꯀꯥꯟꯅꯩ꯫ ꯑꯗꯨꯅ ꯀꯥꯕꯗ ꯑꯌꯨꯛ ꯅꯨꯡꯊꯤꯟ ꯅꯨꯡꯗꯥꯡ ꯋꯥꯏꯔꯝ ꯀꯥꯕꯗ ꯀꯤꯅꯤꯡꯉꯥꯏ ꯀꯩꯝꯇ ꯑꯣꯏꯗ꯭ꯔꯦ ꯍꯧꯖꯤꯛꯇꯤ꯫ ꯃꯤ ꯃꯌꯥꯝ ꯀꯥꯏ ꯇꯣ ꯑꯥꯗꯁꯨ꯫ ꯌꯥꯝ ꯆꯥꯔꯕꯅꯤꯅ ꯅꯣꯏꯈꯠꯂꯛꯇꯣꯔꯦꯅ ꯋꯥꯀꯤꯡ ꯑꯃꯨꯛ ꯆꯠꯄ ꯍꯧꯔꯦ꯫ ꯈꯔ ꯆꯥꯁꯟ, ꯈꯔ ꯅꯣꯏꯍꯟ, ꯑꯃꯨꯛ ꯋꯥꯀꯤꯡ ꯆꯠꯂꯒ ꯑꯃꯨꯛ ꯍꯟꯊꯍꯟ, ꯁꯨꯃꯥꯏꯅ ꯈꯔ ꯇꯧꯔꯦ꯫ ꯐꯦꯃꯤꯂꯤ ꯃꯅꯤꯡꯗ ꯂꯥꯛꯑꯦ꯫ ꯄꯨꯟꯅ ꯐꯦꯃꯤꯂꯤꯒ ꯄꯨꯟꯅ ꯁꯨꯃꯥꯏꯅ ꯑꯃꯨꯛ ꯑꯃꯨꯛ ꯋꯥꯛꯑꯥꯎꯠ ꯇꯧꯁꯦ, ꯌꯥꯝ ꯅꯨꯡꯉꯥꯏ꯫ ꯃꯌꯥꯝ ꯀꯥꯕ ꯎꯔꯦ꯫ ꯆꯩꯔꯥꯎꯕꯗ ꯀꯥꯕ ꯑꯗꯨꯃꯥꯏꯅꯗꯤ ꯌꯥꯝꯗꯦ, ꯑꯗꯨꯕꯨ ꯃꯤꯁꯦ ꯍꯧꯖꯤꯛ ꯅꯨꯡꯊꯤꯟꯒꯤ ꯄꯨꯡ 3:30 ꯇꯥꯔꯦ꯫ 3:30꯫ ꯑꯩ ꯉꯁꯥꯏ ꯀꯥꯔꯛꯄꯗꯁꯨ ꯃꯤ ꯌꯥꯝ ꯀꯥꯅꯩ꯫ ꯑꯩꯉꯣꯟꯗꯩ ꯍꯥꯟꯅ ꯀꯥꯔꯝꯕꯁꯤꯡꯅꯦ ꯃꯊꯛꯇ ꯂꯩꯔꯤꯁꯤꯡꯁꯦ꯫ ꯃꯤ ꯌꯥꯝ ꯀꯥꯅꯔꯦ꯫ ꯑꯗꯨꯝ ꯀꯥꯕ ꯂꯥꯛꯄ ꯌꯥꯔꯦ ꯃꯌꯥꯝ, ꯀꯣꯏꯕ ꯑꯣꯏꯅ꯫ ꯇꯥꯋꯔꯁꯤꯒꯤ ꯃꯈꯣꯡꯒꯤ ꯃꯄꯥꯗ ꯄ꯭ꯂꯦꯠꯐꯣꯝ ꯑꯃ ꯑꯣꯏꯅ ꯁꯦꯝꯃꯝꯃꯦ꯫ ꯑꯗꯨꯗꯒꯤ ꯌꯦꯡꯕꯗ ꯈꯨꯐꯖꯁꯦ ꯌꯦꯡꯉꯣ ꯃꯌꯥꯝ꯫ ꯑꯩ ꯀꯦꯃꯦꯔꯥꯁꯦ ꯐꯠꯇꯕꯅꯤꯅ ꯐꯖꯅꯗꯤ ꯎꯗ꯭ꯔꯦ꯫ ꯑꯗꯨꯒ ꯑꯥꯗ ꯅꯨꯃꯤꯠ ꯊꯣꯛꯑꯦ꯫ ꯑꯗꯨꯗꯒꯤ ꯆꯤꯡ ꯃꯌꯥꯝ ꯐꯖ ꯐꯖꯕ ꯃꯌꯥꯝ ꯂꯩꯔꯦ꯫ ꯑꯗꯨ ꯁꯨꯃꯥꯏꯅ ꯇꯧꯔꯒ ꯃꯣꯏ ꯃꯊꯛꯇ ꯂꯝꯕꯤ ꯁꯦꯝꯃꯦ꯫ ꯇꯣ ꯁꯤ ꯀꯥꯈꯠꯂꯨꯔꯒ ꯃꯊꯛꯇ ꯌꯦꯡ ꯐꯖꯕ꯭ꯔꯥ ꯌꯦꯡꯉꯁꯤ꯫ ꯕꯥꯔꯨꯅꯤ ꯆꯤꯡꯁꯨ ꯁꯤꯗꯩ ꯎꯔꯦ꯫ ꯌꯥꯝ ꯆꯥꯎꯋꯦ ꯁꯤꯗꯤ꯫ ꯀꯥꯈꯠꯂꯨꯔꯁꯦ ꯑꯃꯨꯛ ꯃꯊꯪ ꯑꯗꯨꯗꯤ ꯁꯤ ꯃꯊꯛꯇ꯫ ꯍꯧꯖꯤꯛꯀꯤ ꯇꯥꯋꯔꯗꯨꯒꯤ ꯍꯦꯛ ꯃꯊꯪ ꯇꯥꯕꯁꯤ ꯈꯨꯉꯝ ꯑꯃ꯫ ꯁꯤꯗ ꯃꯌꯥꯝ ꯀꯥꯈꯠꯂꯤꯁꯤꯅꯦ꯫ ꯌꯥꯝ ꯉꯝꯃꯦ ꯁꯤꯗꯤ꯫ ꯑꯗꯨꯏꯁꯨ ꯉꯝꯗꯧꯗꯤ ꯃꯥꯜꯂꯦ꯫ ꯀꯥꯈꯠꯂꯨꯈꯤꯒꯦ꯫ ꯃꯊꯛ ꯌꯧꯔꯀꯥꯟꯗ ꯀꯥꯈꯠꯂꯒ ꯍꯥꯏꯔꯒꯦ꯫ ꯎꯞꯄꯒ ꯀꯥꯗꯗꯤ ꯌꯥꯔꯣꯏ ꯁꯤꯗꯤ꯫ ꯃꯌꯥꯝꯁꯤꯗꯤ ꯊꯧꯔꯤ ꯗꯔꯀꯥꯔ ꯇꯥꯔꯅꯤꯌꯦ ꯀꯥꯈꯠꯄꯒꯤ꯫ ꯌꯥꯝ ꯉꯝꯃꯦ ꯁꯤꯗꯩꯗꯤ꯫ ꯅꯨꯡꯗꯤ ꯅꯨꯡꯉꯥꯏ ꯑꯉꯝꯕ ꯀꯥꯕꯁꯤꯁꯨ꯫ ꯐꯖꯔꯦ ꯁꯤꯗꯩ ꯚ꯭ꯌꯨꯗꯤ꯫ ꯍꯥ? ꯔꯣꯜ ꯇꯧꯔꯛꯇꯣꯏꯔꯥ ꯍꯥꯏꯔꯒ? ꯌꯥꯔꯕꯣ? One, two, three, roll! ꯑꯥꯗ ꯃꯣꯏ ꯂꯦꯞꯄꯤ ꯈꯨꯂꯦꯞꯁꯦ ꯌꯦꯡꯉꯣ꯫ ꯈꯨꯉꯝ ꯑꯃ꯫ ꯑꯗꯨꯏꯁꯨ ꯌꯧꯅꯕ ꯀꯥꯔꯁꯦ꯫ ꯁꯤ ꯌꯦꯡꯉꯣ, ꯈꯨꯐꯖꯁꯦ ꯌꯦꯡꯉꯣ꯫ ꯑꯁ, ꯈꯨꯐꯖꯁꯦ ꯌꯦꯡꯉꯣ ꯍꯥꯏꯕ꯫ ꯑꯥꯗ ꯌꯨꯝ ꯅꯨꯡ ꯃꯌꯥꯝ ꯁꯥꯒꯠꯂꯤꯕ ꯐꯖꯕ ꯃꯌꯥꯝꯁꯤꯁꯨ ꯎꯔꯦ꯫ ꯑꯗꯨꯗꯒꯤ ꯑꯁ, ꯕꯣꯇꯜ ꯑꯃ ꯌꯥꯜ ꯂꯩꯔꯝꯃꯦ ꯁꯤꯗ꯫ ꯁꯤ ꯕꯣꯇꯜꯁꯦ ꯑꯩ ꯍꯣꯔꯦꯟ ꯂꯧꯊꯣꯛꯑ ꯂꯪꯊꯣꯛꯈ꯭ꯔꯒꯦ ꯗꯁꯕꯤꯟꯗ꯫ ꯑꯗꯨꯒ ꯀꯨꯝꯊꯔꯛꯄꯁꯤꯅꯦ ꯍꯣꯔꯦꯟ ꯌꯥꯝ ꯋꯥꯗꯣꯏꯁꯦ꯫ ꯈꯨꯉꯝꯁꯦ ꯌꯦꯡꯉꯣ꯫ ꯑꯥ ꯃꯇꯣꯟꯗꯤ ꯌꯧꯗꯣꯔꯦ꯫ ꯌꯧꯅꯕꯕꯨꯗꯤ ꯀꯥꯔꯨꯔꯒꯦ꯫ ꯑꯁ, ꯐꯖꯩꯌꯦ꯫ ꯕꯥꯔꯨꯅꯤ ꯆꯤꯡꯈꯣꯡ ꯉꯥꯛ ꯆꯩꯔꯥꯎ ꯆꯤꯡ ꯊꯥꯡꯃꯩꯕꯟꯗꯒꯤ ꯀꯥꯈꯠꯂꯒ ꯃꯊꯛ ꯃꯇꯣꯟ ꯑꯍꯨꯝ ꯁꯨꯕꯗ ꯀꯥꯈꯠꯂ ꯃꯇꯨꯡꯗ ꯎꯕ ꯚ꯭ꯌꯨꯁꯤꯗꯤ ꯌꯥꯝ ꯐꯖꯩ꯫ ꯏꯝꯐꯥꯜ ꯁꯤꯇꯤꯒꯤ ꯚ꯭ꯌꯨ꯫ ꯍꯧꯖꯤꯛ ꯅꯨꯃꯤꯠ ꯑꯅꯤ ꯎꯕꯗꯣ ꯑꯥ ꯃꯊꯛꯇ ꯑꯃ ꯂꯩꯔꯦ꯫ ꯑꯗꯨꯒ ꯑꯥ ꯃꯈꯥ ꯑꯁ ꯎꯗ꯭ꯔꯤ꯫ ꯎꯔꯀꯥꯟꯗ ꯊꯥꯒꯠꯂꯛꯀꯦ꯫ ꯐꯣꯇꯣ ꯄꯣꯁ ꯇꯧꯔꯤꯉꯩꯗ ꯑꯩꯅ ꯚꯤꯗꯤꯑꯣ ꯅꯝꯍꯧꯕ꯫ ꯃꯌꯥꯝ ꯐꯣꯇꯣ ꯅꯝꯅꯕꯩ ꯇꯧꯔꯤꯁꯦ ꯌꯦꯡꯉꯣ꯫ ꯁꯣꯝꯁꯨ ꯐꯖꯔꯦ꯫ ꯁꯣꯝꯗꯅ ꯁꯤꯇꯤ, ꯏꯝꯐꯥꯜ ꯁꯤꯇꯤ ꯎꯔꯦ꯫ ꯑꯗꯒꯤ ꯁꯣꯝꯗꯅ ꯑꯩꯈꯣꯏ ꯆꯤꯡ ꯐꯖꯕ, ꯆꯤꯡꯒꯤ ꯐꯖ ꯐꯖꯕ ꯆꯤꯡ ꯀꯃꯥꯏꯅ ꯎꯠꯇꯣꯏꯅꯣ? ꯑꯩ ꯀꯦꯃꯦꯔꯥꯁꯦ ꯈꯤꯇꯪ ꯐꯠꯇꯕꯒꯤꯀꯣ꯫ ꯑꯁꯣꯝꯗ ꯇꯣ, ꯁꯤꯒꯤ ꯆꯤꯡ ꯄꯔꯦꯡꯁꯦ ꯃꯤꯠꯅ ꯌꯦꯡꯕꯅ ꯍꯦꯟꯅ ꯐꯖꯩ꯫ ꯐꯖꯩ ꯇꯨ ꯌꯥꯝꯅ꯫ ꯑꯁ, ꯆꯤꯡꯁꯥꯡ ꯄꯔꯦꯡꯁꯦ ꯌꯦꯡꯉꯣ꯫ ꯑꯩ ꯉꯥꯎꯔꯦꯍꯦ ꯁꯤꯗꯤ꯫ ꯃꯄꯨꯟꯁꯤꯒꯤ ꯂꯥꯛꯆꯗ꯭ꯔꯤꯕꯒꯤ꯫ ꯏꯁꯤꯡ ꯊꯛꯑꯒ ꯕꯣꯇꯜ ꯍꯨꯟꯇꯣꯛꯑꯝꯃꯤ ꯃꯌꯥꯝꯁꯦ ꯌꯦꯡꯉꯣ꯫ ꯑꯁꯤꯗ ꯎꯗꯁꯨ ꯌꯥꯝ ꯊꯦꯠꯆꯤꯟꯕꯤꯔꯝꯃꯦ ꯕꯣꯇꯜꯁꯦ ꯗꯤꯖꯥꯏꯟ ꯑꯣꯏꯅ꯫ ꯑꯩ ꯍꯌꯦꯡ, ꯉꯁꯤꯗꯤ ꯑꯩ ꯕꯣꯔꯥ ꯄꯨꯔꯛꯇ꯭ꯔꯦ꯫ ꯍꯌꯦꯡ ꯕꯣꯔꯥ ꯄꯨꯔꯛꯑꯒ ꯑꯩ ꯁꯣꯔ ꯂꯧꯊꯣꯛꯑꯒꯦ ꯃꯁꯤ꯫ ꯆꯩꯔꯥꯎ ꯆꯤꯡꯗ ꯀꯥꯕꯤꯔꯛꯄ ꯃꯌꯥꯝꯅꯁꯨ ꯁꯨꯃꯥꯏꯅ ꯂꯪꯊꯣꯛꯄꯤꯔꯝꯒꯅꯨ꯫ ꯀꯨꯝꯊꯔꯛꯄꯁꯤꯅ ꯍꯦꯟꯅ ꯋꯥꯏꯍꯦ꯫ ꯅꯥꯟꯊꯈꯤꯒꯦ ꯇꯧꯔꯤꯁꯤꯗꯤ꯫ ꯀꯨꯝꯊꯔꯛꯄꯁꯦ ꯌꯥꯝ ꯋꯥꯏꯀꯣ꯫ ꯃꯌꯥꯝ ꯂꯥꯛꯑꯁꯨ ꯀꯨꯝꯊꯕꯗ ꯆꯦꯛꯁꯤꯟꯕꯤꯕ꯫ ꯑꯁ, ꯑꯣꯟꯊꯒꯦ ꯇꯧꯋꯦ꯫ ꯈꯣꯡꯎꯞ ꯇꯣꯡꯉ ꯀꯥꯕꯤꯔꯛꯑꯣ꯫ ꯑꯁꯤ ꯑꯅꯤꯁꯦ ꯌꯦꯡꯉꯨ, ꯈꯣꯡꯎꯞ ꯇꯣꯡꯗꯅ ꯀꯥꯔꯛꯄꯩ ꯇꯧꯔꯤꯁꯦ꯫ ꯅꯥꯟꯊꯒꯦ ꯇꯧꯔꯤꯁꯦ ꯌꯦꯡꯉꯨ꯫ ꯀꯨꯝꯊꯕꯒꯤ ꯇꯦꯛꯅꯤꯛ ꯃꯈꯟ ꯃꯈꯟ꯫ ꯑꯩꯁꯨ ꯇꯦꯛꯅꯤꯛ ꯑꯃ ꯁꯤꯖꯤꯟꯅꯔ ꯀꯨꯝꯊꯖꯔꯛꯏ꯫ ꯑꯗꯨꯕꯨ ꯌꯥꯝ ꯉꯝꯃꯤ꯫ ꯑꯣꯟꯊꯕ ꯐꯥꯎ ꯌꯥꯏ ꯁꯤꯗꯤꯀꯣ꯫ ꯅꯥꯟꯊꯔꯣ꯫ ꯅꯪ ꯅꯥꯟꯊꯔꯛꯇꯣꯏꯔꯣ? ꯅꯥꯟꯊꯔꯣꯏ꯫ ꯉꯥꯏꯈꯣ, ꯃꯤꯗꯥꯅꯤ꯫ ꯑꯩꯗꯤ ꯐꯨꯠ ꯍꯣꯜ ꯌꯥꯎꯗ꯭ꯔꯗꯤ ꯅꯪꯅꯦ ꯑꯣꯟꯊꯗꯣꯏꯁꯦ꯫ ꯐꯣꯇꯣ ꯑꯣꯏꯅ ꯀꯥꯞꯄꯣ꯫ ꯃꯄꯥꯟ ꯂꯝꯒꯤ ꯃꯤꯁꯨ ꯆꯤꯡ ꯀꯥꯕ ꯂꯥꯛꯏ꯫ ꯃꯌꯥꯝꯁꯨ ꯂꯥꯛꯄꯤꯌꯨ꯫ ꯌꯥꯝ ꯐꯖꯩ꯫ ꯋꯥꯕ꯭ꯔꯣ? ꯋꯥꯗꯦ, ꯋꯥꯕꯤꯗꯦ꯫ ꯅꯪꯅꯤꯗꯤ? ꯋꯥꯗꯦ꯫ ꯋꯥꯗꯦꯅ꯫ ꯅꯨꯡꯉꯥꯏꯕ꯭ꯔꯣ? ꯅꯨꯡꯉꯥꯏꯌꯦ꯫ ꯄꯨꯔꯥ ꯏꯁꯥ ꯂꯣꯏ ꯌꯥꯡꯊꯣꯛꯈ꯭ꯔꯦ꯫ ꯍꯥ, ꯅꯪ ꯏꯁꯥ ꯌꯥꯡꯊꯣꯛꯈ꯭ꯔꯦꯕ? ꯃꯤ ꯂꯝꯖꯦꯟꯁꯨ ꯌꯥꯝ ꯆꯦꯟꯅꯩ꯫ ꯑꯥꯗꯁꯨ ꯌꯥꯝ ꯀꯥꯟꯅꯔꯤ꯫ ꯁꯣꯝꯗꯁꯨ ꯃꯌꯥꯝ ꯆꯦꯜꯂꯛꯏꯁꯦ ꯅꯪ ꯀꯩꯅꯣ꯫ ꯁꯣꯝꯗꯁꯨ ꯃꯌꯥꯝ ꯆꯦꯜꯂꯛꯏ꯫ ꯑꯩꯅ ꯅꯨꯃꯤꯠ ꯑꯅꯤ ꯎꯏ ꯍꯥꯏꯕꯗꯣ ꯍꯧꯖꯤꯛ ꯁꯤꯗ ꯎꯗꯣꯔꯦ꯫ ꯁꯤꯗ ꯅꯨꯃꯤꯠ, ꯑꯣꯔꯤꯖꯤꯅꯦꯜ ꯅꯨꯃꯤꯠꯁꯤ ꯂꯩꯔꯦ꯫ ꯑꯗꯨꯒ ꯃꯥꯒꯤ ꯃꯅꯥꯎ ꯅꯨꯄꯥ ꯃꯆꯥ ꯑꯃ ꯑꯥꯗ ꯂꯩꯔꯦꯗꯣ, ꯔꯤꯐ꯭ꯂꯦꯛꯁꯟ꯫ ꯍꯧꯖꯤꯛ ꯅꯨꯡꯊꯤꯟꯒꯤ ꯄꯨꯡ 4 ꯇꯥꯔꯦ꯫ ꯀꯨꯝꯊꯔꯛꯑꯦ, ꯑꯗꯨꯒ ꯁꯤ ꯃꯅꯤꯡꯗ ꯂꯩꯔꯦ ꯁꯦꯀ꯭ꯔꯦꯇꯔꯤꯌꯦꯠꯀꯤ ꯐꯤꯔꯥꯜ, ꯑꯗꯨꯒ ꯑꯩꯈꯣꯏꯒꯤ ꯃꯟꯗꯤꯔꯁꯨ ꯂꯩꯔꯦ꯫ ꯁꯤꯒꯤ ꯆꯦꯛ, ꯁꯤ ꯃꯟꯗꯤꯔꯁꯦ ꯁꯥꯈꯤꯕꯗ ꯆꯪꯕ ꯆꯦꯛꯁꯤꯡꯗꯣ ꯃꯌꯥꯝ, ꯁꯤꯕꯨ ꯁꯥꯕ ꯃꯌꯥꯝꯗꯨꯅ ꯃꯈꯨꯠꯅ ꯇꯦꯡꯕꯥꯟꯗ ꯆꯦꯛꯁꯤꯡꯗꯣ ꯍꯣꯡꯀꯠꯂꯒ ꯄꯨꯔꯛꯑꯒ ꯁꯥꯈꯤꯕꯅꯦ꯫ ꯍꯧꯖꯤꯛꯇꯤ ꯂꯝꯕꯦꯟ ꯐꯖꯅ ꯁꯦꯝꯃꯦ, ꯒꯥꯔꯤ ꯆꯪꯕ ꯌꯥꯔꯦ ꯍꯧꯖꯤꯛꯇꯤ꯫ ꯍꯦꯟꯅ ꯐꯖꯕ, ꯍꯦꯟꯅ ꯄꯣꯁ ꯇꯥꯕ ꯃꯟꯗꯤꯔ ꯑꯃꯃꯨꯛ ꯁꯥꯔꯛꯀꯅꯤꯅ ꯈꯜꯂꯦ꯫ ꯑꯗꯨꯃꯥꯏꯅ ꯑꯣꯏ, ꯍꯥꯏꯗꯤ ꯑꯂꯨꯕ ꯂꯥꯏꯐꯝꯅꯦꯕ꯫ ꯁꯨꯃꯥꯏꯅ ꯕꯣꯇꯜ, ꯏꯁꯤꯡ ꯊꯛꯑ ꯃꯇꯨꯡꯗ ꯕꯣꯇꯜ ꯊꯛꯑꯒ ꯂꯪꯊꯣꯛꯄꯁꯤ ꯂꯪꯊꯣꯛꯄꯤꯔꯝꯒꯅꯨ꯫ ꯁꯤꯗ ꯑꯆꯥꯄꯣꯠ ꯐꯖꯩ ꯃꯌꯥꯝ꯫ ꯑꯁ, ꯌꯦꯡꯒꯦ ꯄꯦꯟꯕ ꯅꯥꯏꯗ꯭ꯔꯦ꯫ ꯑꯌꯨꯛꯇꯅ ꯑꯃꯨꯛ ꯍꯦꯟꯅ ꯐꯖꯩ ꯍꯥꯏ꯫ ꯃꯌꯥꯝ ꯑꯩꯈꯣꯏ ꯂꯝꯕꯦꯟ ꯆꯠꯄ ꯅꯨꯡꯉꯥꯏꯅꯕ ꯃꯌꯥꯝ ꯁꯦꯝꯃꯤ ꯍꯧꯖꯤꯛ꯫ ꯀꯟꯅ ꯁꯦꯝ ꯈꯣꯠꯇꯅ ꯇꯧꯔꯤ꯫ ꯆꯤꯡ ꯀꯥꯕ ꯅꯨꯡꯉꯥꯏꯔꯦ ꯍꯧꯖꯤꯛ ꯁꯨꯃꯥꯏꯅ ꯇꯧꯕꯗꯒꯤ꯫ ꯁꯤꯁꯤꯅꯅꯦ ꯇꯦꯝꯊꯜꯂꯤꯗꯣ, ꯇꯣ, ꯁꯤ ꯃꯅꯤꯡꯗꯩꯁꯤꯅ ꯂꯝꯕꯦꯟ ꯁꯦꯝꯃꯤꯁꯦ꯫ ꯑꯗꯣ ꯂꯥꯡꯒꯣꯜ ꯐꯥꯎ ꯌꯧꯅꯕ ꯁꯦꯝꯗꯣꯏꯅꯦ꯫ ꯁꯦꯝꯃꯛꯇꯣꯏꯔꯥ ꯁꯦꯝꯃꯣꯏꯗꯣꯏꯔꯥꯗꯤ ꯈꯪꯗ꯭ꯔꯦ꯫ ꯑꯗꯣ ꯅꯛꯄꯅꯤꯅ ꯑꯩ ꯑꯗꯨꯝ ꯚꯤꯗꯤꯑꯣ ꯅꯝꯃ ꯅꯝꯃ ꯑꯗꯨꯝ ꯊꯥꯒꯠꯂꯒꯦ꯫ ꯑꯁ꯫ ꯁꯤꯗꯒꯤ ꯁꯨꯃꯥꯏꯅ ꯆꯠꯂꯒ ꯁꯣꯝꯗ ꯂꯝꯕꯤ ꯑꯃ, ꯁꯣꯝꯗ ꯂꯝꯕꯤ ꯑꯃ꯫ ꯁꯤ ꯂꯝꯕꯤꯁꯤꯅ ꯌꯥꯝ ꯉꯝꯃꯤ, ꯁꯤ ꯂꯝꯕꯤꯁꯤꯅ ꯈꯔ ꯉꯝꯕ ꯐꯩ꯫ ꯑꯅꯤꯃꯛ ꯁꯦꯝ ꯗꯦꯁꯇꯤꯅꯦꯁꯟꯗ ꯌꯧꯗꯣꯏꯅꯤ꯫ ꯁꯤ ꯊꯥꯔꯛꯇꯣꯏ ꯃꯥꯜꯂꯦ꯫ ꯅꯨꯡ ꯃꯌꯥꯝ ꯊꯝꯃꯦ꯫ ꯕꯤꯇꯨꯃꯦꯟꯁꯨ ꯑꯥꯗ ꯂꯩꯔꯦ꯫ ꯚ꯭ꯌꯨ ꯈꯨꯐꯖꯁꯦ ꯌꯦꯡꯉꯣ ꯍꯥꯏꯕ꯫ ꯑꯁ, ꯂꯣꯏꯅꯃꯛ ꯐꯖꯩ ꯍꯥꯏꯕ꯫ ꯇꯨ, ꯑꯥꯗꯩ ꯌꯥꯝ ꯄꯤꯛꯅ ꯎꯔꯦ꯫ ꯇꯥꯏꯃꯤꯡꯁꯦ ꯈꯤꯇꯪ ꯁꯣꯏꯅꯔꯦ꯫ ꯉꯁꯥꯏ ꯄꯨꯡ 4 ꯑꯗꯨꯋꯥꯏꯗ ꯌꯦꯡꯉꯝꯒꯗꯧ ꯖꯥꯠꯅꯤ꯫ ꯁꯤꯗ ꯑꯃ ꯂꯩꯔꯦ, ꯑꯗꯨꯒ ꯁꯤꯗ ꯑꯣꯔꯤꯖꯤꯅꯦꯜ ꯑꯁꯤ ꯂꯩꯔꯦ, ꯗꯨꯄ꯭ꯂꯤꯀꯦꯠ ꯁꯤ ꯂꯩꯔꯦ꯫ ꯅꯨꯃꯤꯠ ꯑꯅꯤ꯫ ꯆꯨꯍꯤꯡ ꯊꯛꯐꯝ ꯑꯃꯁꯨ ꯂꯩꯔꯝꯃꯦ꯫ ꯆꯨꯍꯤꯡꯁꯦ ꯀꯌꯥ ꯄꯤꯒꯦ? ꯀꯌꯥ ꯄꯤꯒꯦ ꯒ꯭ꯂꯥꯁꯇ? 10꯫ ꯒ꯭ꯂꯥꯁꯇ 10 ꯄꯤ꯫ ꯍꯥꯎꯕ꯭ꯔꯥ ꯌꯦꯡꯒꯦ꯫ ꯌꯥꯝꯅ ꯆꯤꯡ ꯀꯥꯕ ꯃꯌꯥꯝꯅ ꯋꯥꯔꯀꯥꯟꯗ ꯔꯤꯐ꯭ꯔꯦꯁꯃꯦꯟꯒꯤ ꯑꯣꯏꯅ ꯊꯛꯅꯕ ꯆꯨꯍꯤꯡ ꯊꯝꯕꯤꯔꯝꯃꯤ꯫ ꯍꯥꯞꯄꯤꯌꯨ꯫ ꯍꯥꯎꯕ꯭ꯔꯥ ꯌꯦꯡꯒꯦ꯫ ꯋꯥꯔꯀꯥꯟꯗ ꯆꯨꯍꯤꯡ ꯊꯛꯄꯒꯤ ꯃꯍꯥꯎꯁꯤꯁꯨ ꯃꯈꯜ ꯑꯃꯅꯤ, ꯌꯥꯝ ꯊꯤ ꯍꯥꯎꯋꯦ꯫ ꯑꯗꯨꯏꯗꯤ ꯉꯁꯤꯒꯤ ꯕ꯭ꯂꯣꯒꯁꯤ ꯂꯣꯏꯁꯤꯜꯂꯒꯦ꯫ Thank you. Very romantic mood. Family. ꯑꯁ, ꯅꯣꯏ ꯇꯥꯍꯧꯕ ꯌꯥꯕꯖꯥꯠ ꯅꯠꯇꯦ꯫ ꯂꯥꯎꯅꯦꯍꯦ꯫ ꯑꯩ ꯃꯊꯛ ꯌꯧꯗꯣꯔꯦ, ꯍꯥꯟꯅ ꯂꯩꯔꯦ ꯇꯨ꯫ ꯚꯤꯗꯤꯑꯣꯔꯣ ꯅꯪ ꯇꯧꯔꯤꯗꯨꯁꯦ? ꯚꯤꯗꯤꯑꯣꯔꯣ? ꯃꯥꯅꯦ꯫ ꯀꯥꯈ꯭ꯔꯦ, ꯀꯥꯈ꯭ꯔꯦ꯫